ꯑꯍꯥꯟꯕꯃꯛꯇꯗ ꯕꯣꯏꯅꯥꯎ ꯀꯩꯁꯥ ꯃꯍꯥꯛꯅ ꯃꯌꯥꯝ ꯄꯨꯝꯅꯃꯛꯄꯨ ꯏꯀꯣꯛꯅꯣꯟꯅ ꯈꯨꯔꯨꯝꯖꯔꯤ꯫ ꯉꯁꯤ ꯑꯩꯅ ꯄꯨꯗꯨꯅ ꯂꯥꯛꯆꯔꯤꯕ ꯑꯗꯨꯒꯨꯝꯕ ꯂꯥꯏꯋꯥ ꯑꯁꯤ ꯏꯁꯥ ꯏꯁꯥꯒꯤ ꯏꯄꯨꯔꯣꯏꯕ ꯂꯝꯍꯦꯟꯅꯅꯕ, ꯐꯥꯖꯤꯟꯅꯕ ꯍꯥꯏꯗꯤ ꯅꯨꯡꯁꯤꯕꯤꯅꯕ ꯑꯗꯨꯒꯨꯝꯕ ꯂꯥꯏꯋꯥꯗꯨꯅꯤ꯫ ꯃꯁꯤ ꯑꯩꯈꯣꯏꯅ ꯏꯁꯥ ꯏꯁꯥꯒꯤ ꯏꯄꯨꯔꯣꯏꯕ ꯈꯛꯇꯗ ꯇꯧꯕꯤꯌꯨ꯫ ꯑꯇꯣꯞꯄ ꯇꯧꯕꯗꯗꯤ ꯑꯇꯣꯞꯄ ꯅꯨꯄꯥꯗ ꯀꯩꯒꯨꯝꯕ ꯆꯥꯡ ꯌꯦꯡꯒꯗꯤ ꯃꯥꯏꯊꯤꯕ ꯑꯣꯏꯌꯨ꯫ ꯏꯁꯥ ꯏꯁꯥꯒꯤ ꯏꯄꯨꯔꯣꯏꯕ ꯈꯛꯇꯗ ꯇꯧꯕꯗ ꯂꯥꯏꯋꯥ ꯑꯁꯤꯕꯨ ꯃꯇꯤꯛ ꯃꯌꯥꯏ ꯄꯥꯟꯕ ꯑꯣꯏꯕꯗꯨꯅ ꯑꯩꯅ ꯕꯣꯔ ꯄꯤꯔꯤ꯫ ꯃꯇꯧ ꯀꯔꯝꯅ ꯑꯩꯈꯣꯏꯅ ꯐꯥꯖꯤꯟꯒꯅꯤ ꯍꯥꯏꯕ ꯃꯇꯝꯗ ꯁꯨꯃꯥꯏꯅ ꯑꯩꯈꯣꯏꯅ ꯁꯣꯟꯕꯤꯒꯗꯧꯕꯅꯤ꯫ ꯂꯩꯃꯔꯦꯟ ꯐꯝꯕꯥꯜ ꯋꯥꯅꯩ ꯂꯥꯏꯕꯛꯀ ꯅꯤꯡꯊꯧꯒ ꯀꯒꯨꯞꯅ ꯅꯨꯃꯤꯠꯀ ꯊꯥꯒ ꯃꯥꯌꯣꯛꯅ ꯊꯥꯔꯣꯒ ꯊꯝꯕꯥꯜꯒ ꯄꯣꯝꯁꯥꯠꯅ ꯏꯃꯥ ꯂꯩꯃꯔꯦꯟ ꯁꯤꯗꯕꯒꯤ ꯊꯧꯔꯤ ꯀꯣꯡꯒꯣꯏ ꯌꯥꯎꯋꯩꯕꯅ ꯍꯥꯏꯔꯒ ꯏꯄꯨꯔꯣꯏꯕꯒꯤ ꯃꯤꯡꯗꯣ ꯄꯟꯕꯤꯔꯣ꯫ ꯉꯛꯁꯝꯗ ꯍꯨꯛꯇꯨꯅ ꯍꯥꯏꯔꯒ ꯏꯁꯥꯒꯤ ꯃꯤꯡ ꯄꯟꯕꯤꯔꯣ꯫ ꯑꯩꯒꯤ ꯈꯨꯗꯨꯝꯗ ꯆꯦꯠꯅ ꯄꯨꯜꯂꯕꯅꯤ ꯍꯥꯏꯔꯒ ꯏꯄꯨꯔꯣꯏꯕꯒꯤ ꯃꯤꯡꯗꯣ ꯄꯟꯕꯤꯔꯣ꯫ ꯇꯦꯍꯤꯡ ꯅꯐꯥ ꯐꯥꯔꯕꯅꯤ ꯍꯥꯏꯔꯒ ꯏꯠꯁꯨ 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 ꯍꯥꯏꯔꯒ ꯑꯍꯨꯝꯂꯛ ꯁꯨꯃꯥꯏꯅ ꯍꯥꯏꯔꯤꯕꯁꯤ ꯁꯣꯜꯂꯀꯥꯟꯗꯨꯗ ꯃꯁꯥꯗ ꯈꯨꯠꯇ ꯁꯣꯜꯂꯒ ꯌꯥꯔꯦ ꯀꯣ, ꯑꯗꯒꯤ ꯏꯁꯤꯡꯗ ꯁꯣꯜꯂꯒ ꯄꯤꯊꯔꯁꯨ ꯌꯥꯔꯦ꯫ ꯃꯁꯤꯅ ꯃꯉꯣꯟꯗ ꯀꯔꯤꯝꯇ ꯑꯀꯥꯏꯕ ꯐꯠꯇꯕ ꯐꯪꯉꯣꯏꯀꯣ, ꯍꯥꯏꯗꯤ ꯐꯠꯇꯕ ꯀꯩꯁꯨ ꯑꯣꯜꯂꯣꯏꯕ꯫ ꯃꯔꯝꯗꯤ ꯑꯩꯒꯤ ꯏꯁꯥꯒꯤ ꯏꯄꯣꯠ ꯏꯁꯥꯗ ꯅꯨꯡꯁꯤꯅꯕꯒꯤꯗꯃꯛꯇ ꯐꯥꯖꯤꯟꯖꯕ ꯈꯣꯝꯖꯤꯟꯖꯕꯅꯤ꯫ ꯃꯁꯤꯗꯤ ꯏꯁꯣꯔꯅ ꯌꯥꯕ ꯄꯣꯠ ꯑꯃꯅꯤꯀꯣ, ꯍꯥꯏꯕꯗꯤ ꯃꯤꯒꯤ ꯑꯇꯣꯞꯄ ꯃꯄꯨꯔꯣꯏꯕꯗ ꯃꯤꯠꯌꯦꯡ ꯀꯔꯟ ꯆꯟꯖꯕ ꯅꯠꯇꯦ꯫ ꯑꯩꯒꯤ ꯏꯁꯥꯒꯤ ꯑꯁꯦꯡꯕ ꯏꯔꯟ, ꯑꯩꯒꯤ ꯏꯄꯨꯔꯣꯏꯕꯗꯨꯕꯨ ꯑꯩꯒ ꯍꯥꯏꯗꯤ ꯅꯨꯡꯁꯤꯕꯤꯅꯕꯒꯤꯗꯃꯛꯇ ꯍꯥꯏꯗꯤ ꯄꯨꯟꯅ ꯀꯣ ꯑꯇꯣꯞꯄꯗ ꯀꯔꯟ ꯇꯧꯗꯅꯕꯒꯤꯗꯃꯛꯇ ꯇꯧꯖꯕꯗꯨꯗꯤ ꯏꯁꯣꯔꯅꯁꯨ ꯌꯥꯕ ꯑꯗꯨꯒꯨꯝꯕ ꯄꯣꯠ ꯑꯃꯅꯤ ꯍꯥꯏꯗꯅ ꯉꯁꯤꯒꯤ ꯃꯐꯝꯗ ꯑꯩꯅ ꯉꯁꯤ ꯍꯥꯏꯔꯤꯕ ꯂꯥꯏꯋꯥ ꯑꯁꯤ ꯐꯣꯡꯗꯣꯛꯆꯕꯅꯤ꯫ ꯃꯁꯤ ꯀꯔꯤꯒꯨꯝꯕ ꯇꯧꯔ ꯃꯇꯨꯡꯗ ꯀꯥꯟꯅꯕ ꯇꯥꯔꯒꯗꯤ ꯀꯃꯦꯟ ꯁꯦꯛꯁꯟꯗ ꯄꯤꯕꯤꯔꯝꯃꯨ, ꯃꯗꯨꯅ ꯑꯩꯒꯤ ꯊꯧꯅꯥ ꯑꯃ ꯑꯣꯏꯖꯒꯦ ꯍꯥꯏꯗꯨꯅ ꯃꯌꯥꯝ ꯄꯨꯝꯅꯃꯛꯇ ꯏꯀꯣꯛꯅꯣꯟꯅ ꯈꯨꯔꯨꯝꯖꯔꯤ꯫ ꯃꯇꯝ ꯈꯔ ꯑꯩ ꯚꯤꯗꯤꯑꯣ ꯊꯥꯒꯠꯄ ꯂꯦꯞꯄ ꯌꯥꯏ, ꯊꯕꯛ ꯑꯆꯤꯟꯕ ꯈꯔ ꯂꯩꯕ ꯃꯔꯝꯅꯀꯣ, ꯑꯗꯣ ꯌꯥꯔꯒꯗꯤ ꯊꯥꯒꯠꯅꯕ ꯍꯣꯠꯅꯖꯔꯛꯀꯦ꯫ ꯁꯤꯗꯒꯤ ꯍꯦꯟꯅ ꯀꯥꯟꯅꯔꯕ ꯀꯌꯥꯃꯨꯛ ꯂꯩꯔꯤ, ꯑꯗꯨ ꯃꯇꯥꯡ ꯆꯥꯔꯒꯗꯤ ꯑꯩ ꯁꯣꯏꯗꯅ ꯊꯥꯒꯠꯆꯔꯛꯀꯦ ꯍꯥꯏꯗꯅ ꯃꯌꯥꯝ ꯃꯐꯝꯗ ꯑꯃꯨꯛ ꯀꯟꯅ ꯕꯣꯏꯅꯥꯎ ꯀꯩꯁꯥ ꯃꯍꯥꯛꯅ ꯈꯨꯔꯨꯝꯖꯔꯤ꯫ 사정 닝ꯊꯧ 사정